12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯁꯦꯁꯟꯒꯤ ꯃꯈꯥ ꯊꯥꯕ ꯁꯦꯁꯟ ꯉꯁꯤ ꯑꯌꯨꯛ ꯄꯨꯡ 11ꯗꯒꯤ ꯍꯧꯈ꯭ꯔꯦ꯫ ꯃꯥꯔꯆ 17 ꯐꯥꯎ ꯆꯠꯊꯒꯗꯧꯔꯤꯕ ꯄꯨꯟꯅ ꯁꯤꯇꯤꯡ ꯇꯔꯦꯠ ꯂꯩꯒꯗꯧꯔꯤꯕ ꯁꯦꯁꯟ ꯑꯁꯤꯗ ꯍꯥꯎꯁꯀꯤ ꯂꯤꯗꯔ ꯑꯣꯏꯔꯤꯕ ꯆꯤꯐ ꯃꯤꯅꯤꯁꯇꯔ ꯌꯨꯝꯅꯥꯝ ꯈꯦꯝꯆꯥꯟꯅ ꯕꯖꯦꯠ ꯑꯦꯁꯇꯤꯃꯦꯠꯁ 2026-27 ꯄꯨꯊꯣꯛꯈ꯭ꯔꯦ꯫ ꯁꯦꯁꯟ ꯑꯁꯤꯒꯤ ꯉꯁꯤ ꯑꯍꯧꯕ ꯅꯨꯃꯤꯠꯇ ꯍꯥꯎꯁꯀꯤ ꯂꯤꯗꯔ ꯑꯣꯏꯔꯤꯕ ꯆꯤꯐ ꯃꯤꯅꯤꯁꯇꯔ ꯌꯨꯝꯅꯥꯝ ꯈꯦꯝꯆꯥꯟ ꯑꯃꯁꯨꯡ ꯑꯣꯄꯣꯖꯤꯁꯟ ꯂꯤꯗꯔ ꯑꯣꯀ꯭ꯔꯝ ꯏꯕꯣꯕꯤ ꯌꯥꯎꯅ ꯁꯦꯅꯤꯌꯔ ꯃꯦꯝꯕꯔꯁꯤꯡꯅ ꯂꯩꯈꯤꯗ꯭ꯔꯕ ꯂꯩꯕꯥꯛ ꯑꯁꯤꯒꯤ ꯂꯨꯆꯤꯡꯕ, ꯁ꯭ꯇꯦꯠ ꯑꯦꯁꯦꯝꯕ꯭ꯂꯤꯒꯤ ꯃꯦꯝꯕꯔ ꯑꯣꯏꯔꯝꯕ ꯑꯦꯁꯦꯝꯕ꯭ꯂꯤ ꯑꯣꯐꯤꯁꯔ ꯌꯥꯎꯅ ꯃꯤꯑꯣꯏ 15ꯒꯤ ꯃꯐꯝꯗ ꯑꯣꯕꯤꯆꯨꯋꯥꯔꯤ ꯔꯤꯐꯔꯦꯟꯁ ꯄꯤꯗꯨꯅ ꯑꯃꯗꯤ ꯃꯤꯅꯤꯠ 2 ꯇꯨꯃꯤꯟꯅ ꯂꯩꯗꯨꯅ ꯑꯋꯥꯕ ꯐꯣꯡꯗꯣꯛꯈꯤ꯫ ꯑꯃꯔꯣꯝꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯀ꯭ꯔꯦꯇꯔꯤ ꯁꯥꯄꯝ ꯔꯣꯍꯤꯠꯅ ꯕꯤꯜ ꯑꯃꯒꯤ ꯃꯇꯥꯡꯗ ꯄ꯭ꯔꯦꯁꯤꯗꯦꯟꯠꯇꯒꯤ ꯑꯌꯥꯕ ꯂꯧꯅꯅꯕ ꯍꯥꯎꯁꯇ ꯄꯨꯈꯠꯈꯤ꯫ ꯂꯣꯏꯅꯅ ꯁꯦꯀ꯭ꯔꯦꯇꯔꯤꯅ ꯄꯨꯈꯠꯂꯛꯈꯤꯕ ꯕꯤꯜ ꯑꯁꯤ ꯁ꯭ꯄꯤꯀꯔꯅ ꯍꯥꯎꯁꯀꯤ ꯃꯦꯝꯕꯔꯁꯤꯡꯒꯤ ꯑꯌꯥꯕ ꯂꯧꯈꯤ꯫ ꯃꯈꯥ ꯇꯥꯔꯛꯄ ꯑꯣꯏꯅ ꯆꯤꯐ ꯃꯤꯅꯤꯁꯇꯔ ꯌꯨꯝꯅꯥꯝ ꯈꯦꯝꯆꯥꯟꯅ ꯆꯍꯤ ꯑꯁꯤꯒꯤ ꯕꯤꯖꯤꯅꯦꯁ ꯑꯦꯗꯚꯥꯏꯖꯔꯤ ꯀꯃꯤꯇꯤꯒꯤ report Supplementary Demand for Grants 2025-26 ꯄꯨꯊꯣꯛꯂꯕ ꯃꯇꯨꯡ 2026-27ꯒꯤ ꯕꯖꯦꯠ ꯑꯦꯁꯇꯤꯃꯦꯠꯁꯨ ꯐꯥꯏꯅꯥꯟꯁ ꯏꯟꯆꯥꯔꯖ ꯑꯣꯏꯔꯤꯕ ꯆꯤꯐ ꯃꯤꯅꯤꯁꯇꯔꯅ ꯍꯥꯎꯁꯇ ꯇꯦꯕꯜ ꯇꯧꯈꯤ꯫ ꯑꯔꯣꯏꯕ ꯑꯣꯏꯅ ꯃꯃꯥꯡ ꯊꯥꯒꯤ ꯇꯥꯡ 5ꯗ ꯒꯚꯔꯅꯔꯅ ꯍꯥꯎꯁꯇ ꯄꯤꯈꯤꯕ ꯑꯦꯗ꯭ꯔꯦꯁ ꯈꯟꯅꯅꯕ ꯍꯣꯝ ꯃꯤꯅꯤꯁꯇꯔ ꯀꯣꯟꯊꯧꯖꯝ ꯒꯣꯕꯤꯟꯗꯥꯁꯅ ꯃꯣꯁꯟ ꯃꯨꯚ ꯇꯧꯗꯨꯅ ꯒꯚꯔꯅꯔꯒꯤ ꯑꯦꯗ꯭ꯔꯦꯁ ꯑꯗꯨꯗ ꯄꯟꯈꯤꯕ ꯋꯥꯐꯝꯁꯤꯡ ꯑꯗꯨꯗ ꯁ꯭ꯇꯦꯠ ꯑꯁꯤꯒꯤ ꯆꯥꯎꯈꯠ ꯊꯧꯔꯥꯡꯗ ꯀꯥꯟꯅꯕ ꯄꯤꯒꯅꯤ ꯍꯥꯏꯅ ꯐꯣꯡꯗꯣꯛꯈꯤ꯫ ꯃꯗꯨꯒꯤ ꯃꯊꯛꯇ ꯗꯤꯄ꯭ꯌꯨꯇꯤ ꯆꯤꯐ ꯃꯤꯅꯤꯁꯇꯔ ꯂꯣꯁꯤ ꯗꯤꯈꯣꯅꯁꯨ ꯒꯚꯔꯅꯔꯒꯤ ꯑꯦꯗ꯭ꯔꯦꯁ ꯑꯗꯨꯕꯨ ꯁꯦꯀꯦꯟ ꯇꯧꯈꯤ꯫